ꯐꯔꯦ, ꯑꯗꯨꯗꯤ ꯑꯩꯈꯣꯏ ꯚꯤꯗꯤꯑꯣꯗ ꯃꯥꯏ ꯑꯣꯟꯁꯤꯜꯂꯁꯤ꯫ ꯅꯨꯄꯥ ꯈꯨꯗꯤꯡꯃꯛꯅ ꯈꯪꯒꯗꯕ ꯋꯥ ꯃꯉꯥ꯫ ꯁꯤꯒꯤ ꯋꯥ ꯃꯉꯥꯁꯤ ꯅꯨꯄꯥ ꯑꯌꯥꯝꯕꯅ ꯑꯍꯜ ꯑꯣꯏꯔꯀꯥꯟꯗꯗ ꯈꯪꯅꯔꯛꯄ ꯑꯣꯏꯅ ꯇꯧꯏ, ꯍꯥꯏꯗꯤ ꯃꯇꯝ ꯍꯦꯜꯂꯀꯥꯟꯗ, ꯑꯗꯨꯒ ꯅꯤꯡꯉꯝꯗꯕ ꯄꯣꯛꯅꯔꯛꯏ꯫ "ꯑꯁ, ꯁꯤꯒꯤ ꯋꯥ ꯃꯉꯥꯁꯤ ꯑꯩꯅ ꯅꯍꯥ ꯑꯣꯏꯔꯤꯉꯩꯗ ꯈꯪꯖꯔꯝꯃꯗꯤꯀꯣ, ꯑꯁ, ꯀꯅꯥꯅꯣꯝꯅ ꯑꯩꯉꯣꯟꯗ ꯍꯥꯏꯕꯤꯔꯝꯃꯗꯤꯀꯣ" ꯀꯥꯏꯗꯅ ꯀꯣꯟꯅ ꯈꯟꯅꯔꯛꯄ ꯀꯣꯡꯒꯥꯏꯅꯤ꯫ ꯑꯗꯨꯕꯨ ꯅꯨꯄꯥ ꯑꯃꯒꯤ ꯄꯨꯟꯁꯤꯗ ꯈꯪꯖꯤꯟꯗꯕ ꯌꯥꯗ꯭ꯔꯕ ꯁꯤꯒꯨꯝꯕ ꯌꯥꯝ ꯃꯔꯨ ꯑꯣꯏꯔꯕ ꯋꯥ ꯃꯉꯥ ꯑꯁꯤ ꯑꯗꯣꯝꯗꯤ ꯉꯁꯤꯒꯤ ꯚꯤꯗꯤꯑꯣꯁꯤꯗꯒꯤ ꯈꯪꯖꯤꯟꯕꯤꯍꯧꯔꯣ꯫ ꯄꯨꯟꯁꯤꯗ ꯃꯥꯏ ꯄꯥꯛꯄ ꯃꯤ ꯑꯃ ꯑꯣꯏꯍꯟꯕꯗ ꯅꯪꯒꯤ ꯃꯇꯦꯡ ꯈ꯭ꯋꯥꯏꯗꯒꯤ ꯆꯥꯎꯅ ꯄꯥꯡꯒꯗꯕ ꯑꯗꯨꯒꯨꯝꯕ ꯋꯥ ꯃꯉꯥꯅꯤ, ꯄꯔꯥ ꯃꯉꯥꯅꯤ, ꯃꯟꯇ꯭ꯔ ꯃꯉꯥꯅꯤ꯫ ꯍꯦꯛꯇ ꯍꯧꯖꯤꯟꯁꯤ꯫ ꯅꯝꯕꯔ 1, ꯑꯀꯥꯝꯄꯦꯠ ꯚꯤꯗꯤꯑꯣꯁ ꯌꯦꯡꯕꯅ ꯅꯪꯕꯨ ꯁꯣꯟꯊꯍꯜꯂꯤ꯫ ꯃꯍꯧꯁꯥꯅ ꯅꯨꯄꯥꯁꯤꯡ ꯍꯥꯏꯄꯔ ꯁꯦꯛꯁꯨꯑꯦꯜ ꯑꯣꯏ, ꯍꯥꯏꯗꯤ ꯁꯦꯛꯁꯇ ꯌꯥꯝ ꯂꯨꯞꯀꯜꯂꯤ꯫ ꯁꯪꯕ ꯌꯥꯗꯕ ꯂꯤꯞꯁꯇꯤꯛꯇꯨ ꯁꯤꯖꯤꯟꯅꯕ ꯌꯥꯝ ꯄꯥꯝꯖꯩ ꯍꯥꯏꯕꯅꯤ꯫ ꯃꯁꯥꯏ ꯁꯨꯃꯥꯏꯅ ꯇꯧꯔꯤꯀꯥꯟꯁꯤꯗꯩꯗ ꯍꯧꯖꯤꯛꯀꯥꯟꯗꯤ ꯀꯥꯏꯍꯧꯕꯤꯔꯛꯅꯕ ꯄ꯭ꯂꯦꯠꯐꯣꯔꯝ ꯀꯌꯥ ꯑꯃꯁꯨ ꯏꯁꯥꯒꯤ ꯐꯣꯟꯗ ꯂꯣꯏ ꯌꯥꯎꯁꯤꯜꯂꯔꯦ꯫ ꯀꯅꯥꯏ ꯕꯦꯡꯀꯣꯛ ꯋꯥꯂꯤꯒꯤ ꯏꯟꯁꯇꯥꯒ꯭ꯔꯥꯝ, ꯆꯨꯁ ꯈꯖꯨꯔꯒꯤ ꯁ꯭ꯄꯦꯡ ꯕꯦꯡ, ꯐꯦꯁꯕꯨꯛ ꯀꯔꯤ ꯀꯔꯥ ꯃꯌꯥꯝꯁꯤ ꯇꯣꯔꯕꯣꯠ ꯌꯣꯟꯕꯤ, ꯐꯤꯒꯣꯝꯕꯤ ꯉꯥꯛ ꯉꯥꯏꯈ꯭ꯔꯦ꯫ ꯁꯤꯒꯨꯝꯕ ꯃꯣꯠꯂꯕ ꯁꯣꯁꯤꯌꯦꯜ ꯃꯤꯗꯤꯌꯥ ꯄ꯭ꯂꯦꯠꯐꯣꯔꯝꯁꯤꯡ ꯑꯁꯤ ꯍꯧꯖꯤꯛꯀꯥꯟ ꯅꯨꯄꯥꯁꯤꯡ ꯑꯁꯤꯅ ꯃꯈꯣꯏꯒꯤ ꯄꯣꯊꯥꯐꯝ, ꯏꯈꯧ ꯂꯥꯡꯕ ꯀꯣꯛꯍꯟꯐꯝ, ꯃꯈꯣꯏꯒꯤ ꯕꯣꯔꯤꯡ ꯆꯨꯕ ꯐꯍꯟꯐꯝ ꯑꯣꯏꯅ ꯁꯤꯖꯤꯟꯅꯈꯠꯂꯛꯄꯗꯒꯤꯗꯤ ꯁꯤꯒꯤ ꯖꯦꯅꯦꯔꯦꯁꯟꯁꯤꯃ ꯂꯤꯞꯁꯇꯤꯛꯀꯤ ꯃꯈꯥꯗ ꯂꯩꯕ, ꯂꯤꯞꯁꯇꯤꯛ ꯋꯥꯔꯛꯄ ꯉꯝꯖꯗꯕ ꯑꯗꯨꯒꯨꯝꯕ ꯁꯦꯛꯁꯨꯑꯦꯜ ꯗꯤꯖꯥꯌꯔ ꯀꯟꯇ꯭ꯔꯣꯜ ꯇꯧꯕ ꯉꯝꯗꯕ ꯃꯤꯔꯣꯜ ꯑꯃ ꯍꯥꯏꯕꯗꯨ ꯑꯣꯏꯔꯛꯂꯦ꯫ ꯁꯦ, ꯈꯨꯗꯝ ꯑꯣꯏꯅ, ꯅꯍꯥ 1000ꯗ ꯆꯠꯊꯈꯤꯕ ꯁꯔꯚꯦ ꯑꯃꯗ ꯃꯈꯣꯏ ꯆꯥꯗ 50, 50%ꯅ ꯐ꯭ꯔꯣꯇꯨꯔꯤꯖꯝ, ꯍꯥꯏꯗꯤ ꯃꯤ ꯑꯃ ꯃꯁꯥ ꯈꯪꯍꯟꯗꯅ ꯅꯠꯇ꯭ꯔꯒ ꯃꯁꯥꯅ ꯁꯨꯛꯌꯥ ꯌꯥꯗꯅ ꯃꯤꯗꯨꯒꯤ ꯄ꯭ꯔꯥꯏꯚꯦꯠ ꯄꯥꯔꯠꯇ ꯃꯥꯒꯤ ꯄ꯭ꯔꯥꯏꯚꯦꯠ ꯄꯥꯔꯠꯅ ꯇꯛꯄ ꯅꯥꯟꯕ ꯁꯥꯟꯅꯕꯒꯤ ꯑꯄꯥꯝꯕ, ꯁꯤꯒꯨꯝꯕ ꯇꯨꯀꯠꯆꯅꯤꯡꯉꯥꯏ ꯑꯣꯏꯔꯕ ꯑꯄꯥꯝꯕꯁꯤ ꯄꯣꯛꯏ ꯍꯥꯏꯅ ꯃꯈꯣꯏꯅ ꯐꯣꯡꯗꯣꯛꯆꯔꯛꯈꯤ꯫ ꯃꯁꯤꯅꯤ ꯍꯥꯏꯄꯔ ꯁꯦꯛꯁꯨꯑꯦꯂꯥꯏꯖꯦꯁꯟꯅ ꯍꯧꯖꯤꯛꯀꯥꯟ ꯅꯍꯥꯁꯤꯡꯗ ꯑꯣꯏꯍꯜꯂꯛꯏꯕ ꯑꯀꯤꯕ ꯃꯁꯛ ꯑꯁꯤ꯫ ꯑꯀꯥꯝꯄꯦꯠꯅ ꯂꯥꯛꯁꯤꯟꯈꯤꯗꯨꯅ ꯏꯁꯥꯒꯤ ꯄꯨꯛꯅꯤꯡ ꯋꯥꯈꯜ ꯂꯥꯛꯁꯤꯟꯖꯕ ꯁꯨꯡꯉꯝ ꯉꯝꯖꯔꯛꯇ꯭ꯔꯦ꯫ ꯄ꯭ꯔꯥꯏꯚꯦꯠ ꯄꯥꯔꯠꯀꯤ ꯃꯈꯥꯗ ꯂꯩꯕ ꯑꯄꯪꯕ ꯅꯨꯄꯥ ꯊꯣꯛꯇꯕ ꯁꯥ ꯑꯃꯒꯨꯝ ꯑꯣꯟꯊꯍꯜꯂꯛꯂꯦ ꯍꯧꯖꯤꯛꯀꯥꯟ ꯅꯍꯥꯁꯤꯡ꯫ ꯄꯣꯔꯟꯗ ꯂꯥꯏꯆꯨꯕꯅ ꯅꯨꯄꯥ ꯑꯃꯒꯤ ꯄꯨꯟꯁꯤ ꯀꯌꯥꯝ ꯁꯥꯊꯤꯅ ꯃꯥꯡꯍꯜꯂꯤ ꯍꯥꯏꯕꯁꯤ ꯃꯁꯤ ꯅꯨꯄꯥ ꯑꯌꯥꯝꯕꯅ ꯆꯍꯤ ꯌꯥꯝꯃꯀꯥꯟꯗ, ꯑꯍꯜ ꯑꯣꯏꯔꯀꯥꯟꯗꯗ ꯈꯪꯖꯔꯛꯄꯅ ꯑꯌꯥꯝꯕꯅꯤ꯫ That's too late. ꯑꯗꯨꯕꯨ ꯑꯗꯣꯝꯗꯤ ꯃꯥꯒꯤ ꯃꯥꯡꯖꯕ ꯑꯁꯤ ꯅꯍꯥ ꯑꯣꯏꯅ ꯚꯤꯗꯤꯑꯣꯁꯤꯗꯒꯤ ꯈꯪꯕꯤꯍꯧꯔꯕꯅꯤꯅ ꯄꯨꯛꯅꯤꯡ ꯍꯛꯆꯥꯡ ꯈꯜ ꯀꯥꯏꯍꯟꯗ ꯊꯝꯅꯕ ꯍꯣꯠꯅꯕꯤꯔꯣ꯫ ꯑꯗꯨꯕꯨ ꯁꯤꯈꯛ ꯈꯪꯕꯅꯁꯨ ꯌꯥꯈꯤꯔꯣꯏ꯫ ꯑꯗꯨꯅ ꯑꯅꯤꯁꯨꯕ ꯃꯟꯇ꯭ꯔꯗ ꯑꯃꯨꯛ ꯂꯥꯛꯑꯁꯤ꯫ ꯅꯨꯄꯥꯁꯤꯡ, ꯅꯪꯒꯤ ꯇꯦꯁꯇꯣꯁꯇꯦꯔꯣꯟꯗꯣ ꯅꯪꯒꯤ ꯁꯛꯇꯤꯅꯤ꯫ ꯑꯁ, ꯉꯔꯥꯡꯗꯤ ꯀ꯭ꯔꯥꯁ ꯒꯦꯝ ꯁꯥꯟꯅꯔꯒ ꯐꯣꯟ ꯑꯍꯟꯕ ꯑꯃ ꯂꯩꯔꯦꯍꯦ꯫ ꯇꯨ, ꯇꯨ, ꯇꯨ꯫ ꯃꯁꯤ ꯏꯔꯥꯏ ꯂꯥꯏꯕ, ꯌꯥꯝꯁꯨ ꯏꯟꯇꯔꯦꯁꯇꯤꯡ ꯑꯣꯏꯕ ꯒꯦꯝꯅꯦ꯫ ꯃꯗꯨꯗꯤ 1xBet ꯁꯥꯟꯅꯕꯤꯔ ꯂꯣꯏꯔꯦ꯫ ꯁꯤꯗ ꯇꯧꯗꯣꯏꯁꯤ, ꯄ꯭ꯂꯦꯟꯁꯤ ꯄꯣꯛꯈꯥꯏꯈꯤꯗ꯭ꯔꯤꯉꯩꯗ ꯏꯁꯥꯒꯤ ꯋꯤꯅꯤꯡꯁ ꯐꯠ ꯂꯧꯍꯧꯕꯒꯤ ꯋꯥꯅꯤ꯫ ꯑꯗꯨꯒ ꯁꯤꯗꯅꯦ, ꯑꯩꯈꯣꯏ ꯏꯁꯥꯅ ꯑꯄꯥꯝꯕ ꯑꯦꯃꯥꯎꯟ ꯑꯃ ꯍꯦꯛꯇꯗ ꯁꯥꯟꯅꯒꯦ ꯌꯥꯏ꯫ ꯀꯨꯏꯅ ꯉꯥꯏꯔꯤꯈꯩ ꯃꯅꯥ ꯆꯥꯎꯕꯕꯨꯗꯤ ꯍꯦꯜꯂꯤ꯫ ꯑꯣ ꯌꯦꯁ, ꯑꯩꯗꯤ ꯑꯃꯨꯛꯀꯁꯨ ꯊꯣꯏꯔꯦ꯫ ꯊꯥꯈꯤꯕ ꯑꯦꯃꯥꯎꯟ ꯗꯕꯜꯗ ꯊꯣꯏꯔꯦ꯫ ꯊꯣꯏꯔꯛꯄ ꯁꯦꯜꯁꯤ ꯄꯦꯇꯤꯑꯦꯝ ꯕꯦꯡꯛꯇꯒꯤ ꯂꯧꯊꯣꯛꯑꯅꯤ꯫ ꯁꯤꯗ ꯑꯇꯩ ꯑꯇꯣꯞꯄ ꯒꯦꯝꯁꯤꯡꯁꯨ ꯌꯥꯎꯔꯤ, Under and Over, Dice, Head and Tail ꯑꯁꯤꯅꯆꯤꯡꯕꯁꯤꯡ ꯑꯁꯤ ꯁꯥꯟꯅꯔꯒ ꯗꯥꯎꯕꯨ ꯌꯥꯔꯒꯗꯤ ꯑꯗꯣꯝ BMW car, iPhone, laptops, cash prize, ꯃꯈꯜ ꯃꯊꯦꯜ ꯃꯅꯥꯁꯤꯡ ꯐꯪꯕ ꯌꯥꯍꯜꯂꯤ꯫ ꯔꯦꯖꯤꯁꯇ꯭ꯔꯦꯁꯟ ꯇꯧꯕꯗ ꯑꯩꯒꯤ ꯄ꯭ꯔꯣꯃꯣ ꯀꯣꯗ ꯑꯁꯤ ꯁꯤꯖꯤꯟꯅꯔꯒꯗꯤ ꯑꯗꯣꯝ ꯔꯨꯄꯤꯁ 1,30,000 ꯑꯃꯗꯤ 150 ꯐ꯭ꯔꯤ ꯁ꯭ꯄꯤꯟꯁ ꯐꯪꯒꯅꯤ꯫ ꯂꯤꯡꯛ ꯀꯃꯦꯟꯇ ꯍꯥꯞꯆꯔꯝꯃꯒꯦ, ꯑꯄꯥꯝꯕꯁꯤꯡ ꯂꯥꯏꯕꯛ ꯌꯦꯡꯕꯤꯌꯨ꯫ ꯑꯗꯨꯅ ꯑꯅꯤꯁꯨꯕ ꯃꯟꯇ꯭ꯔꯗ ꯑꯃꯨꯛ ꯂꯥꯛꯑꯁꯤ꯫ ꯅꯨꯄꯥꯁꯤꯡ, ꯅꯪꯒꯤ ꯇꯦꯁꯇꯣꯁꯇꯦꯔꯣꯟꯗꯣ ꯅꯪꯒꯤ ꯁꯛꯇꯤꯅꯤ꯫ ꯃꯁꯤꯅꯅꯤ ꯅꯪꯉꯣꯟꯗ ꯃꯣꯇꯤꯚꯦꯁꯟ ꯄꯤꯔꯛꯇꯧꯔꯤꯕ, ꯀꯟꯐꯤꯗꯦꯟꯁ ꯄꯤꯔꯛꯇꯧꯔꯤꯕ, ꯄꯥꯝꯕꯣꯝ ꯄꯥꯡꯒꯜ ꯄꯤꯔꯛꯇꯧꯔꯤꯕ, ꯃꯁꯜ ꯊꯣꯛꯂꯛꯇꯧꯔꯤꯕ, ꯁꯔꯨꯕꯨ ꯀꯟꯈꯠꯍꯜꯂꯛꯇꯧꯔꯤꯕ꯫ ꯑꯗꯨꯕꯨ ꯂꯥꯏꯕꯛ ꯊꯤꯕꯗꯤ, ꯁ꯭ꯇꯗꯤꯁꯤꯡꯅ ꯍꯥꯏꯔꯤ ꯃꯗꯨꯗꯤ ꯍꯧꯖꯤꯛꯀꯥꯟ ꯅꯨꯄꯥꯁꯤꯡꯒꯤ ꯇꯦꯁꯇꯣꯁꯇꯦꯔꯣꯟꯒꯤ ꯆꯥꯡ ꯑꯁꯤ ꯃꯁꯤ ꯆꯍꯤ ꯈꯨꯗꯤꯡꯒꯤ 1% ꯑꯗꯨꯝ ꯍꯟꯊꯔꯛꯂꯦ ꯍꯥꯏꯔꯤ꯫ ꯃꯁꯤꯅ ꯍꯧꯖꯤꯛꯀꯥꯟ ꯅꯨꯄꯥꯁꯤꯡ ꯐꯤꯖꯤꯀꯦꯜꯂꯤ ꯑꯦꯟ ꯃꯦꯟꯇꯦꯜꯂꯤ ꯁꯣꯟꯊꯔꯛꯅꯕꯒꯤ ꯃꯔꯝ ꯁꯔꯨꯛ ꯑꯃꯁꯨ ꯑꯣꯏꯔꯤ꯫ ꯅꯨꯄꯥꯁꯤꯡꯗ ꯇꯦꯁꯇꯣꯁꯇꯦꯔꯣꯟ ꯆꯥꯡ ꯍꯟꯊꯔꯤꯕ ꯑꯁꯤꯒꯤ ꯃꯔꯝ ꯑꯅꯤ ꯂꯩ꯫ ꯅꯝꯕꯔ 1, ꯍꯛꯆꯥꯡꯒꯤ ꯑꯔꯨꯝꯕ ꯍꯦꯟꯕ꯫ ꯊꯥꯏꯅ ꯏꯄꯥ ꯏꯄꯨꯁꯤꯡꯅ ꯆꯥꯔꯝꯕ ꯆꯤꯟꯖꯥꯛ, ꯃꯈꯣꯏꯅ ꯍꯤꯡꯂꯝꯕ ꯄꯨꯟꯁꯤ ꯃꯍꯤꯡꯒ ꯉꯁꯤ ꯑꯩꯈꯣꯏꯅ ꯍꯤꯡꯂꯤꯕ ꯄꯨꯟꯁꯤ ꯃꯍꯤꯡ, ꯆꯥꯔꯤꯕ ꯆꯤꯟꯖꯥꯛ ꯑꯁꯤꯒꯗꯤ ꯌꯥꯝ ꯁꯥꯊꯤꯅ ꯇꯥꯏꯑꯣꯟꯅꯔꯦ꯫ ꯑꯗꯨꯅ CDCꯅꯁꯨ ꯐꯣꯡꯗꯣꯛꯈꯤꯕ ꯂꯩꯈ꯭ꯔꯦ, ꯃꯗꯨꯗꯤ ꯄ꯭ꯔꯤꯊꯤꯕꯤꯒꯤ ꯑꯄꯨꯟꯕ ꯃꯤꯁꯤꯡꯒꯤ ꯆꯥꯗ 73ꯗꯤ ꯑꯅꯣꯏꯕ, ꯃꯁꯥꯒꯤ ꯑꯔꯨꯝꯕ ꯍꯦꯟꯕ ꯉꯥꯛꯇ ꯉꯥꯏꯔꯦ ꯍꯥꯏꯅ꯫ ꯃꯁꯤ ꯑꯗꯣꯝꯗ ꯊꯣꯛꯇꯅꯕ ꯀꯔꯤ ꯇꯧꯕ ꯇꯥꯏ? ꯑꯗꯣꯝ ꯍꯧꯖꯤꯛ 1960sꯇ ꯍꯤꯡꯂꯝꯕ ꯑꯗꯣꯝꯒꯤ ꯅꯄꯨ, ꯅꯕꯨꯙꯧꯁꯤꯡ ꯑꯗꯨꯒꯨꯝ ꯍꯤꯡꯕ ꯇꯥꯏ꯫ ꯃꯗꯨꯗꯤ 1960sꯀꯤ ꯃꯇꯝꯗ ꯅꯣꯡꯃꯒꯤ ꯑꯣꯏꯅ ꯆꯥꯡꯆꯠꯇ ꯆꯥꯅꯔꯝꯕ ꯀꯦꯂꯣꯔꯤꯒꯤ ꯆꯥꯡ ꯑꯁꯤ ꯃꯁꯤ 2700ꯀꯤ ꯆꯥꯡꯅꯤ꯫ ꯑꯗꯨꯒ ꯍꯧꯖꯤꯛꯀꯥꯟ ꯑꯩꯈꯣꯏꯅ ꯅꯣꯡꯃꯒꯤ ꯑꯣꯏꯅ ꯆꯥꯔꯤꯕ ꯀꯦꯂꯣꯔꯤꯒꯤ ꯆꯥꯡ ꯑꯁꯤꯅ ꯆꯥꯡꯆꯠꯇ 3800ꯀꯤ ꯆꯥꯡꯅꯤ꯫ 3800 ꯑꯁꯤꯗꯒꯤ 2700 ꯍꯟꯊꯔꯛꯄ ꯃꯇꯝꯗ ꯑꯗꯣꯝꯒꯤ ꯍꯛꯆꯥꯡꯒꯤ ꯑꯔꯨꯝꯕ ꯁꯣꯏꯗꯅ ꯍꯟꯊꯕ ꯍꯧꯔꯛꯀꯅꯤ꯫ ꯑꯍꯨꯝꯁꯨꯕ ꯃꯟꯇ꯭ꯔ, ꯄꯨꯛꯅꯤꯡ ꯋꯥꯈꯜꯒꯤ ꯍꯛꯁꯦꯜ, ꯃꯦꯟꯇꯦꯜ ꯍꯦꯜꯊ ꯊꯧꯑꯣꯏꯗꯕꯅ ꯅꯨꯄꯥꯁꯤꯡꯕꯨ ꯁꯣꯟꯊꯍꯜꯂꯤ꯫ ꯋꯥꯈꯜ ꯅꯨꯡꯉꯥꯏꯒꯟꯗ꯭ꯔꯤꯕ, ꯋꯥꯈꯜ ꯍꯦꯟꯖꯤꯟꯅ ꯈꯟꯖꯤꯟꯒꯜꯂꯤꯕ ꯑꯁꯤ, ꯃꯁꯤ ꯃꯊꯟꯇ ꯐꯖꯔꯛꯀꯅꯤ ꯍꯥꯏꯕꯒꯤ ꯐꯤꯕꯝꯗ ꯑꯩꯈꯣꯏꯅ ꯍꯦꯛ ꯍꯦꯛ ꯏꯒꯅꯣꯔ ꯇꯧꯏ꯫ ꯑꯗꯨꯕꯨ ꯇꯁꯦꯡꯕꯗꯤ ꯃꯁꯤ ꯌꯥꯝ ꯁꯤꯔꯤꯌꯁ ꯑꯣꯏꯕ ꯏꯁꯨ ꯑꯃꯅꯤ꯫ ꯅꯨꯄꯥꯁꯤꯡꯅ ꯁꯨꯁꯥꯏꯠ ꯇꯧꯔ ꯁꯤꯖꯕꯒꯤ ꯆꯥꯡ ꯑꯁꯤ, ꯃꯁꯤ ꯄ꯭ꯔꯤꯊꯤꯕꯤꯒꯤ ꯑꯅꯤꯁꯨꯕ ꯂꯥꯟꯖꯥꯎ ꯃꯇꯨꯡꯗ ꯊꯣꯛꯈꯤꯕ ꯑꯗꯨꯗꯒꯤꯗꯤ ꯍꯧꯖꯤꯛꯅ ꯌꯥꯝ ꯍꯦꯜꯂꯦ꯫ ꯑꯗꯨꯅ ꯅꯨꯄꯥꯁꯤꯡ, ꯑꯗꯨꯝ ꯗꯤꯄ꯭ꯔꯦꯁ ꯑꯣꯏꯔꯕ, ꯃꯗꯨ ꯂꯣꯠꯁꯤꯟꯕꯤꯒꯅꯨ꯫ ꯃꯤꯅ ꯅꯨꯄꯥ ꯊꯣꯛꯇꯦ ꯈꯟꯈꯤꯅꯤ ꯀꯥꯏꯗꯅ ꯈꯟꯕꯤꯔꯨꯅꯨ꯫ ꯃꯗꯨꯅ ꯅꯪꯕꯨ ꯑꯔꯣꯟꯕ ꯃꯑꯣꯡꯗ ꯅꯪꯒꯤ ꯄꯨꯛꯅꯤꯡ ꯍꯛꯆꯥꯡ ꯑꯅꯤꯃꯛ ꯁꯣꯟꯊꯅꯕꯒꯤ ꯌꯥꯝ ꯑꯆꯧꯕ ꯃꯔꯝ ꯑꯣꯏꯔꯤꯕꯅꯤ꯫ ꯅꯁꯥꯅ ꯃꯦꯟꯇꯦꯜ ꯍꯦꯜꯊ ꯄ꯭ꯔꯣꯕ꯭ꯂꯦꯝ ꯂꯩꯔꯦ ꯈꯜꯂꯒꯗꯤ ꯌꯥꯝ ꯊꯨꯅ ꯊꯦꯔꯥꯄꯤꯁ ꯑꯃ ꯇꯥꯟꯅꯕꯤꯍꯧ꯫ ꯑꯗꯨꯒ ꯃꯁꯤꯒꯁꯨ ꯃꯔꯤ ꯂꯩꯅꯅ ꯈꯪꯖꯤꯟꯕꯤꯌꯨ, ꯃꯔꯤꯁꯨꯕ ꯃꯟꯇ꯭ꯔ꯫ ꯅꯨꯄꯥꯁꯤꯡ ꯄꯥꯝꯕꯣꯝ ꯄꯥꯡꯒꯜ ꯀꯜꯂꯤꯃꯈꯩ ꯄꯨꯛꯅꯤꯡ ꯋꯥꯈꯜꯁꯨ ꯆꯦꯠꯀꯅꯤ, ꯃꯦꯟꯇꯦꯜꯂꯤ ꯁ꯭ꯇ꯭ꯔꯣꯡ ꯑꯣꯏꯒꯅꯤ꯫ ꯍꯛꯆꯥꯡ ꯐꯕ ꯍꯥꯏꯕꯁꯤꯗ ꯄꯨꯛꯅꯤꯡ ꯋꯥꯈꯜꯁꯨ ꯀꯣꯟꯁꯤꯜꯂꯤꯕꯅꯤ꯫ ꯍꯛꯆꯥꯡ ꯐꯔꯗꯤ ꯁꯦꯜꯐ ꯁ꯭ꯇꯤꯝ, ꯏꯁꯥꯅ ꯏꯁꯥꯕꯨ ꯊꯥꯖꯕꯁꯨ ꯍꯦꯟꯒꯠꯂꯛꯏ꯫ ꯑꯗꯨꯅ ꯋꯥꯈꯜꯁꯦ ꯀꯟꯇ꯭ꯔꯣꯜ ꯇꯧꯕꯗꯁꯨ ꯃꯁꯥꯅ ꯃꯇꯦꯡ ꯄꯥꯡꯉꯛꯄ ꯇꯥꯕꯅꯤ꯫ ꯑꯗꯨꯕꯨ ꯑꯃꯨꯛꯁꯨ ꯂꯥꯏꯕꯛ ꯊꯤꯕꯗꯤ, ꯁꯔꯚꯦ ꯑꯃꯒꯤ ꯃꯇꯨꯡ ꯏꯟꯅ ꯑꯄꯨꯟꯕ ꯃꯤꯑꯣꯏꯕꯒꯤ ꯄꯨꯋꯥꯔꯤꯗ ꯄꯥꯡꯒꯜ ꯈ꯭ꯋꯥꯏ ꯁꯣꯟꯕ ꯑꯁꯤ ꯃꯁꯤ ꯍꯧꯖꯤꯛ ꯍꯤꯡꯂꯤꯕ ꯉꯁꯤꯒꯤ ꯃꯤꯔꯣꯜ ꯑꯁꯤꯅ, ꯉꯁꯤꯒꯤ ꯖꯦꯅꯦꯔꯦꯁꯟ ꯑꯁꯤꯅ ꯑꯣꯏꯔꯦ ꯍꯥꯏꯔꯤ꯫ ꯄꯥꯡꯒꯜ ꯁꯣꯜꯂꯗꯤ ꯋꯥꯈꯜꯁꯨ ꯁꯣꯟꯕ ꯃꯁꯥꯅ ꯇꯥꯕꯅꯤ꯫ ꯃꯁꯤ ꯑꯗꯣꯝꯗ ꯊꯣꯛꯇꯅꯕ ꯀꯔꯤ ꯇꯧꯕ ꯇꯥꯏ? ꯁ꯭ꯇ꯭ꯔꯦꯡꯊ ꯇ꯭ꯔꯦꯅꯤꯡ ꯍꯧꯕꯤꯔꯣ, ꯖꯤꯝ ꯆꯠꯄꯤꯔꯣ, ꯆꯥꯡ ꯅꯥꯏꯅ ꯂꯦꯞꯇꯅ ꯁꯥꯟꯅꯕꯤꯌꯨ꯫ ꯊꯥ 3ꯃꯨꯛꯀꯤ ꯃꯇꯨꯡꯗ ꯅꯪꯒꯤ ꯄꯥꯡꯒꯜ ꯍꯦꯟꯒꯠꯂꯛꯀꯅꯤ꯫ ꯃꯁꯤꯗꯒꯤ ꯅꯪꯒꯤ ꯀꯟꯐꯤꯗꯦꯟꯁ ꯋꯥꯡꯈꯠꯂꯛꯀꯅꯤ꯫ ꯃꯁꯤꯅ ꯑꯃꯨꯛ ꯅꯪꯒꯤ ꯄꯨꯛꯅꯤꯡꯒꯤ ꯐꯤꯔꯩ ꯆꯦꯠꯁꯤꯜꯍꯜꯂꯛꯀꯅꯤ, ꯍꯥꯏꯗꯤ ꯃꯦꯟꯇꯦꯜꯂꯤ ꯁ꯭ꯇ꯭ꯔꯣꯡ ꯑꯣꯏꯕ ꯍꯧꯍꯜꯂꯛꯀꯅꯤ ꯍꯥꯏꯕꯅꯤ꯫ ꯃꯉꯥꯁꯨꯕ ꯃꯟꯇ꯭ꯔ, ꯃꯤ ꯁꯨꯛꯇꯤꯟ ꯇꯤꯟꯅꯗꯕ, ꯑꯦꯟꯇꯤ ꯁꯣꯁꯦꯜ ꯑꯣꯏꯕ ꯅꯨꯄꯥꯁꯤꯡ ꯄꯨꯟꯁꯤꯗ ꯃꯥꯏ ꯄꯥꯛꯄꯒꯤ ꯆꯥꯡ ꯌꯥꯝ ꯅꯦꯝꯃꯤ꯫ ꯄꯨꯛꯅꯤꯡꯂꯣꯟꯒꯤ ꯑꯣꯏꯕ ꯋꯥꯍꯩꯗ ꯏꯟꯇ꯭ꯔꯣꯚꯔꯠ, ꯃꯁꯥꯏ ꯄꯨꯛꯅꯤꯡ ꯋꯥꯈꯜ ꯐꯣꯡꯗꯣꯛꯀꯟꯗꯕ ꯃꯤ, ꯏꯀꯥꯏ ꯊꯤꯒꯟꯕꯁꯤꯡ, ꯃꯈꯣꯏꯅ ꯄꯨꯟꯁꯤꯗ ꯃꯥꯏ ꯄꯥꯛꯇꯧꯁꯤ ꯃꯈꯣꯏꯒꯤ ꯏꯀꯥꯏ ꯊꯤꯒꯟꯕ ꯑꯁꯤꯅ ꯌꯥꯝ ꯑꯆꯧꯕ ꯄꯜ ꯑꯃ ꯑꯣꯏꯔꯛꯏ꯫ "ꯑꯩꯗꯤ ꯏꯟꯇ꯭ꯔꯣꯚꯔꯠꯅꯤ" ꯍꯥꯏꯔꯒ ꯑꯦꯛꯁꯀ꯭ꯌꯨꯁ ꯑꯃꯅ ꯁꯨꯝ ꯇꯨꯃꯤꯟꯅ ꯂꯩꯁꯤꯜꯍꯧꯕ ꯑꯁꯤꯅ ꯄꯨꯟꯁꯤꯗ ꯃꯥꯏꯊꯤꯔꯛꯅꯕꯒꯤ ꯌꯥꯝ ꯑꯆꯧꯕ ꯃꯔꯝ ꯑꯃ ꯑꯣꯏꯔꯛꯏ꯫ ꯊꯥꯖꯕꯤꯌꯨ, social anxiety is a real fear. ꯃꯁꯤ ꯇꯁꯦꯡ ꯇꯁꯦꯡꯕ ꯑꯀꯤꯕ ꯑꯃꯅꯤ꯫ ꯋꯥ ꯄꯦꯄꯥ ꯄꯦꯄꯥ ꯄꯨꯡꯉꯥꯡꯇ ꯉꯥꯡꯉꯨ, ꯍꯦꯟꯖꯤꯜꯂꯨꯆꯣ ꯍꯥꯏꯕ ꯅꯠꯇꯦ꯫ ꯅꯨꯄꯥ ꯑꯃ ꯑꯣꯏꯔꯒ ꯁꯣꯁꯦꯂꯥꯏꯖ ꯁꯨꯡꯇꯧ ꯇꯧꯗꯕ, ꯃꯤ ꯁꯨꯡꯇꯤꯟ ꯇꯤꯟꯅꯗꯕꯁꯤꯡ, ꯅꯨꯄꯥ ꯑꯃ ꯑꯣꯏꯕꯒꯤ ꯀꯦꯔꯤꯁꯃꯦꯇꯤꯛ ꯑꯣꯏꯕ ꯁꯨꯝꯍꯠꯄ ꯃꯇꯧ ꯂꯣꯏ ꯃꯥꯡꯍꯟꯖꯔꯕꯅꯤ꯫ ꯃꯁꯤꯅ ꯏꯚꯟ ꯅꯪꯒꯤ ꯄꯨꯟꯁꯤ ꯈꯣꯡꯂꯣꯏ ꯊꯦꯡꯅꯍꯟꯗꯅꯕꯒꯤ, ꯅꯪꯒꯤ ꯕꯤꯖꯤꯅꯦꯁ ꯄꯥꯔꯠꯅꯔ ꯊꯦꯡꯅꯍꯟꯗꯅꯕꯒꯤ ꯌꯥꯝ ꯑꯆꯧꯕ ꯃꯔꯝ ꯑꯣꯏꯔꯛꯏ꯫ ꯍꯤꯡꯕꯗ ꯆꯪꯗ ꯌꯥꯗ꯭ꯔꯕ ꯒꯥꯟꯙꯤ ꯌꯦꯛꯄ ꯄꯦꯄꯔ ꯇꯥꯅꯕꯒꯤ ꯈꯨꯗꯣꯡꯆꯥꯕꯁꯤꯡꯁꯨ ꯅꯐꯝꯗꯒꯤ ꯇꯝꯍꯟꯈꯤꯒꯅꯤ꯫ ꯑꯗꯨꯅ ꯑꯗꯨꯅ ꯑꯗꯣꯝꯁꯨ ꯅꯁꯥꯒꯤ ꯁꯦꯜꯗꯨ ꯊꯨꯒꯥꯏꯔꯒ ꯁꯨꯄꯔ ꯄꯥꯋꯔ ꯑꯃ ꯑꯣꯏꯔꯤꯕ ꯁꯣꯁꯤꯌꯦꯜ ꯏꯟꯇꯦꯂꯤꯖꯦꯟꯁꯀꯤ ꯁꯛꯇꯤ ꯑꯁꯤ ꯉꯁꯤꯒꯤ ꯁꯃꯥꯖꯁꯤꯗ ꯍꯤꯡꯕꯗ ꯁꯨꯡꯁꯣꯏ ꯁꯣꯏꯗꯅ ꯁꯤꯖꯤꯟꯅꯧ꯫ ꯍꯧꯖꯤꯛꯀꯤ ꯃꯇꯝ ꯑꯁꯤꯗ ꯃꯤ ꯂꯣꯏꯅ ꯇꯤꯟꯅꯕꯒꯤ ꯀꯂꯥ ꯑꯁꯤ ꯌꯥꯝꯅꯃꯛ ꯃꯔꯨ ꯑꯣꯏꯔꯦ꯫ ꯃꯤꯈꯥ ꯊꯥꯗꯅꯕ, ꯄꯨꯟꯁꯤꯗ ꯃꯥꯏ ꯄꯥꯛꯅꯕ꯫